ꯑꯍꯥꯟꯕꯗ ꯃꯔꯨꯑꯣꯏꯕ ꯄꯥꯎ꯫ ꯅꯍꯥꯔꯣꯜ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄ ꯐꯨꯔꯝꯕ ꯊꯧꯗꯣꯛ ꯌꯥꯅꯤꯡꯗꯕ ꯐꯣꯡꯗꯣꯛꯇꯨꯅ ꯄꯥꯎꯃꯤꯁꯤꯡꯅ ꯋꯥꯀꯠ ꯈꯣꯡꯖꯪ ꯆꯪꯁꯤꯟꯈ꯭ꯔꯦ꯫ ꯑꯃꯗꯤ North Eastern Development Finance Corporation Limited, ꯅꯦꯗꯐꯤꯅ ꯃꯅꯤꯄꯨꯔꯒꯤ ꯀꯆꯥꯏ ꯂꯦꯃꯟ ꯑꯃꯁꯨꯡ ꯆꯥꯛꯍꯥꯎꯒꯤ ꯕꯤꯖꯤꯅꯦꯁ ꯑꯃꯗꯤ ꯃꯥꯔꯀꯦꯇꯤꯡꯗ ꯆꯥꯎꯅ ꯀꯥꯟꯅꯕ ꯐꯪꯍꯟꯕ ꯉꯝꯈ꯭ꯔꯦ ꯍꯥꯏꯅ ꯅꯦꯗꯐꯤꯒꯤ ꯖꯦꯅꯔꯦꯜ ꯃꯦꯅꯦꯖꯔ ꯔꯥꯝꯍꯤꯌꯣꯠ ꯑꯦ ꯖꯦꯂꯤꯌꯥꯡꯅ ꯍꯥꯏꯈ꯭ꯔꯦ꯫ ꯈꯨꯔꯨꯝꯖꯔꯤ, ISTV ꯄꯥꯎ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯍꯥꯔꯣꯜ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄ ꯐꯨꯔꯝꯕ ꯊꯧꯗꯣꯛ ꯌꯥꯅꯤꯡꯗꯕ ꯐꯣꯡꯗꯣꯛꯇꯨꯅ ꯄꯥꯎꯃꯤꯁꯤꯡꯅ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ ꯋꯥꯀꯠ ꯈꯣꯡꯖꯪ ꯆꯪꯁꯤꯟꯈ꯭ꯔꯦ꯫ ꯅꯣꯡꯃꯩ ꯄꯥꯏꯕ ꯃꯤꯑꯣꯏ ꯈꯔꯅ ꯊꯥ ꯑꯁꯤꯒꯤ 18ꯒꯤ ꯅꯨꯃꯤꯗꯥꯡ ꯄꯨꯡ 9 ꯈꯔ ꯍꯦꯜꯂꯛꯄꯗ ꯏꯝꯐꯥꯜ ꯏꯁꯀꯤ ꯍꯇꯥ ꯂꯝꯕꯤꯗ ꯃꯍꯥꯛꯀꯤ ꯒꯥꯔꯤꯗ ꯅꯣꯡꯃꯩꯅ ꯀꯥꯞꯁꯤꯜꯂꯝꯕ ꯃꯇꯨꯡ ꯐꯨꯔꯝꯈꯤꯕꯅꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯔꯥꯡ ꯑꯝꯖꯨ, EGM ꯑꯃꯁꯨꯡ ꯑꯦꯗꯤꯇꯔꯁꯤꯡꯒꯤ ꯃꯤꯐꯝ ꯑꯃ ꯄꯥꯡꯊꯣꯛꯇꯨꯅ ꯉꯁꯤ ꯑꯌꯨꯛ ꯄꯨꯡ 10ꯗꯒꯤ ꯅꯨꯡꯊꯤꯜ ꯄꯨꯡ 1 ꯐꯥꯎꯕ ꯋꯥꯀꯠ ꯈꯣꯡꯖꯪ ꯆꯪꯁꯤꯟꯅꯅꯕ ꯋꯥꯔꯦꯞ ꯂꯧꯈꯤꯕꯅꯤ꯫ ꯈꯣꯡꯖꯪ ꯑꯁꯤꯅ ꯄꯥꯎꯃꯤꯗ ꯈꯨꯠ ꯊꯥꯕ ꯌꯥꯅꯤꯡꯗꯦ, ꯃꯔꯥꯜ ꯂꯩꯕ ꯄꯥꯎꯃꯤ ꯃꯤꯑꯣꯏꯁꯤꯡ ꯑꯊꯨꯕ ꯃꯇꯝꯗ ꯐꯥꯒꯠꯇꯨꯅ ꯃꯇꯤꯛ ꯆꯥꯕ ꯆꯩꯔꯥꯛ ꯄꯤꯅꯅꯕ ꯇꯛꯁꯤꯜꯂꯤ꯫ North Eastern Development Finance Corporation Limited, ꯅꯦꯗꯐꯤꯅ north east ꯁ꯭ꯇꯦꯠꯀꯤ ꯃꯅꯨꯡ ꯍꯟꯖꯤꯟꯕ ꯕꯦꯡꯀꯤꯡ ꯁꯤꯁꯇꯦꯝ ꯌꯧꯁꯤꯟꯕ ꯋꯥꯠꯄ ꯃꯐꯝꯗ ꯃꯥꯏꯀ꯭ꯔꯣ ꯐꯥꯏꯅꯥꯟꯁꯀꯤ ꯃꯇꯦꯡ ꯄꯤꯔꯒ ꯆꯥꯎꯈꯠꯅꯅꯕ ꯂꯝꯗꯝ ꯆꯪꯁꯤꯜꯂꯤ꯫ ꯃꯅꯤꯄꯨꯔꯒꯤ ꯀꯆꯥꯏ ꯆꯝꯄ꯭ꯔꯥ ꯑꯃꯁꯨꯡ ꯆꯥꯛꯍꯥꯎꯒꯤ ꯕꯤꯖꯤꯅꯦꯁ ꯑꯃꯗꯤ ꯃꯥꯔꯀꯦꯇꯤꯡꯗ ꯆꯥꯎꯅ ꯀꯥꯟꯅꯕ ꯐꯪꯍꯟꯕ ꯉꯝꯈ꯭ꯔꯦ ꯍꯥꯏꯅ ꯅꯦꯗꯐꯤꯒꯤ ꯖꯦꯅꯔꯦꯜ ꯃꯦꯅꯦꯖꯔ ꯔꯥꯝꯍꯤꯌꯣꯠ ꯏ ꯖꯦꯂꯤꯌꯥꯡꯅ ꯍꯥꯏꯈ꯭ꯔꯦ꯫ ꯄ꯭ꯔꯦꯁ ꯏꯟꯐꯣꯔꯃꯦꯁꯟ ꯕ꯭ꯌꯨꯔꯣ ꯒꯨꯋꯥꯍꯥꯇꯤꯅ ꯁꯤꯜꯂꯒ ꯄꯥꯡꯊꯣꯛꯂꯤꯕ ꯅꯣꯔꯊ ꯏꯁ ꯁ꯭ꯇꯦꯠꯁꯤꯡꯒꯤ ꯃꯅꯨꯡꯗꯒꯤ ꯁ꯭ꯇꯦꯠ ꯃꯔꯤꯒꯤ ꯖꯔꯅꯦꯂꯤꯁ 13ꯅ ꯁꯔꯨꯛ ꯌꯥꯔꯤꯕ North East Journalist Press Tour ꯑꯁꯤꯒꯤ ꯃꯈꯥ ꯇꯥꯔꯛꯄ ꯑꯣꯏꯅ ꯑꯁꯥꯝꯒꯤ ꯗꯤꯁꯄꯨꯔꯗ ꯂꯩꯕ North Eastern Development Finance Corporation Limitedꯀꯤ ꯑꯣꯐꯤꯁꯇ ꯑꯣꯐꯤꯁꯤꯌꯦꯜꯁꯤꯡꯒ ꯎꯅꯗꯨꯅ ꯅꯦꯗꯐꯤꯅ ꯑꯋꯥꯡ ꯅꯣꯡꯄꯣꯛ ꯁ꯭ꯇꯦꯠꯁꯤꯡꯗ ꯐꯥꯏꯅꯥꯟꯁꯤꯌꯦꯜ ꯏꯟꯁꯇꯤꯇ꯭ꯌꯨꯁꯟ ꯑꯃ ꯑꯣꯏꯅ ꯆꯥꯎꯈꯠ ꯊꯧꯔꯥꯡꯒ ꯃꯔꯤ ꯂꯩꯅꯕ ꯈꯣꯡꯊꯥꯡꯁꯤꯡꯒꯤ ꯃꯇꯥꯡꯗ ꯈꯪꯃꯤꯟꯅꯈꯤ꯫ ꯎꯅꯈꯤꯕ ꯑꯗꯨꯗ North Eastern Development Finance Corporation Limitedꯀꯤ general manager ꯔꯥꯝꯍꯤꯌꯣꯠ E ꯖꯦꯂꯤꯌꯥꯡ, deputy manager ꯍꯤꯔꯥꯛ ꯖꯣꯏꯇꯤ ꯕꯩꯁ꯭ꯌ, ꯑꯦꯁꯤꯁꯇꯦꯟꯠ ꯃꯦꯅꯦꯖꯔ ꯁꯪꯘꯃꯤꯇ꯭ꯔ ꯐꯨꯀꯥꯟ ꯌꯥꯎꯅ ꯑꯣꯐꯤꯁꯥꯔ ꯀꯌꯥꯁꯨ ꯁꯔꯨꯛ ꯌꯥꯈꯤ꯫ ꯁꯔꯨꯛ ꯌꯥꯈꯤꯕ ꯑꯣꯐꯤꯁꯤꯌꯦꯜꯁꯤꯡꯅ ꯅꯦꯗꯐꯤꯅ ꯑꯋꯥꯡ ꯅꯣꯡꯄꯣꯛ ꯁ꯭ꯇꯦꯠꯁꯤꯡꯗ, ꯃꯔꯨꯑꯣꯏꯅ ꯈꯨꯡꯒꯪ ꯑꯃꯗꯤ ꯃꯅꯨꯡ ꯍꯟꯖꯤꯟꯕ ꯃꯐꯝꯗ ꯂꯩꯔꯤꯕ ꯃꯔꯨꯑꯣꯏꯅ ꯂꯧꯃꯤꯁꯤꯡꯅ ꯍꯦꯟꯅ ꯀꯥꯟꯅꯕ ꯄꯤꯅꯕꯒꯤ ꯊꯕꯛ ꯄꯥꯏꯈꯠꯂꯒ ꯂꯥꯛꯂꯤ꯫ ꯃꯁꯤꯒꯤ ꯃꯅꯨꯡ ꯆꯟꯅ ꯅꯥꯒꯥꯂꯦꯟꯒꯤ ꯀ꯭ꯌꯨꯀꯝꯕꯔ ꯊꯕꯤ ꯑꯁꯤ ꯑꯇꯣꯞꯄ ꯁ꯭ꯇꯦꯠꯇ ꯌꯧꯍꯟꯕꯒꯤ ꯊꯕꯛ ꯄꯥꯏꯈꯠꯂꯤ꯫ ꯌꯥꯝꯅ ꯄꯥꯝꯅꯕ ꯑꯃꯁꯨ ꯑꯣꯏꯔꯤ꯫ ꯍꯦꯟꯅ ꯄꯥꯛꯊꯣꯛ ꯆꯥꯎꯊꯣꯛꯅ ꯈꯪꯍꯟꯅꯕ ꯁꯣꯀꯦꯁ ꯏꯚꯦꯟꯠꯇ ꯄꯨꯊꯣꯛꯅꯕ ꯍꯣꯠꯅꯔꯤ꯫ ꯂꯣꯟ ꯄꯤꯔꯒ ꯑꯇꯣꯞꯄꯕꯨꯁꯨ ꯀꯥꯟꯅꯕ ꯌꯧꯍꯟꯕꯅꯤ꯫ ꯃꯈꯣꯏꯗꯒꯤ ꯆꯍꯤꯒꯤ ꯑꯣꯏꯅ ꯏꯟꯇꯔꯦꯁ ꯔꯦꯠ ꯆꯥꯗ 17, 18 ꯄꯤꯕꯅꯤ꯫ ꯑꯇꯣꯞꯄ ꯃꯅꯤ ꯂꯦꯟꯗꯔꯁꯤꯡꯅꯗꯤ ꯆꯍꯤꯗ ꯆꯥꯗ 27, 28ꯗꯒꯤ 30 ꯐꯥꯎꯕ ꯂꯧꯔꯤ꯫ ꯅꯦꯗꯐꯤꯅ ꯃꯔꯨ ꯑꯣꯏꯅ ꯈꯨꯡꯒꯪ ꯑꯃꯗꯤ ꯃꯅꯨꯡ ꯍꯟꯖꯤꯟꯕ ꯃꯐꯝꯗ ꯂꯩꯔꯤꯕ ꯃꯐꯝꯒꯤ ꯗꯤꯁꯇ꯭ꯔꯤꯛ ꯈꯜꯂꯒ ꯃꯗꯨꯗ ꯃꯈꯣꯏꯅ ꯆꯠꯂꯒ ꯕꯤꯖꯤꯅꯦꯁ ꯇꯧꯍꯟꯕꯅꯤ꯫ ꯃꯁꯤꯗ ꯃꯔꯨ ꯑꯣꯏꯅ ꯐꯥꯔꯃꯔꯁ ꯕꯦꯡꯀꯤꯡ ꯕꯤꯖꯤꯅꯦꯁ ꯂꯩꯇꯕ, MFIꯁꯨ ꯂꯩꯇꯕꯅ ꯑꯍꯦꯟꯕ ꯈꯨꯗꯣꯡꯆꯥꯕ ꯄꯤꯔꯤ ꯍꯥꯏꯈꯤ꯫ So our MFIs will lesser charge and go into different remote areas. And we also give them a lower rate of interest, and then we will ask them to specific districts where we tell them, not there. If they have to go, they will do it the business where they get the profit. But what we will do it, we are giving it to cheaper rate. You go into the areas like Changlang district, right, Arunachal Pradesh, లేకపోతే Lunglei, లేకపోతే Champhai, లేకపోతే Ukhrul, or any remote districts. We will tell them you have to finance in this district. If they finance in that district, then we will give them. So those districts we will select where formal banking business is not there and MFIs are also not going. Those districts we select and facilitate the financing. Manipuri ꯂꯣꯜꯕꯨ ꯆꯥꯎꯈꯠꯅꯕ ꯑꯃꯁꯨꯡ ꯌꯣꯛꯈꯠꯅꯕꯒꯤ ꯄꯥꯟꯗꯝ ꯃꯇꯨꯡ ꯏꯟꯅ ꯑꯣꯐꯤꯁꯤꯌꯦꯜ ꯑꯣꯏꯔꯤꯕ ꯂꯣꯜ ꯑꯁꯤꯗ ꯂꯝꯗꯝ ꯑꯁꯤꯒꯤ ꯃꯁꯛ ꯇꯥꯛꯅꯕꯒꯤꯗꯃꯛ ꯇꯝꯅ ꯂꯥꯏꯔꯤꯛ ꯑꯃꯁꯨꯡ ꯇꯦꯡꯕꯥꯡ ꯂꯥꯏꯔꯤꯛꯁꯤꯡ ꯏꯕꯗ ꯌꯦꯡꯁꯤꯟꯕꯤꯅꯕ MSFꯅ ꯃꯅꯤꯄꯨꯔꯒꯤ ꯆꯤꯐ ꯃꯤꯅꯤꯁꯇꯔ Y ꯈꯦꯝꯆꯥꯟꯗ ꯇꯛꯁꯤꯟꯈ꯭ꯔꯦ꯫ ꯆꯤꯐ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯃꯗ 1992ꯗ 71ꯁꯨꯕ ꯀꯣꯟꯁꯇꯤꯇ꯭ꯌꯨꯁꯅꯦꯜ ꯑꯦꯃꯦꯟꯗꯃꯦꯟꯠ ꯑꯦꯛꯠꯅ ꯏꯟꯗꯤꯌꯟ ꯀꯣꯟꯁꯇꯤꯇ꯭ꯌꯨꯁꯟꯒꯤ ꯅꯤꯄꯥꯟꯁꯨꯕ ꯁꯦꯗꯨꯜꯗ ꯁꯛꯈꯪꯂꯕ ꯂꯣꯜ ꯑꯃ ꯑꯣꯏꯅ ꯃꯅꯤꯄꯨꯔꯤ ꯂꯣꯜꯕꯨ ꯆꯥꯎꯈꯠꯅꯕ ꯍꯣꯠꯅꯔꯛꯄꯒ ꯂꯣꯏꯅꯅ ꯅꯦꯁꯅꯦꯜ ꯑꯦꯖꯨꯀꯦꯁꯟ ꯄꯣꯂꯤꯁꯤ, NEP 2020ꯅꯁꯨ ꯃꯍꯩ ꯃꯁꯤꯡꯗ ꯇꯝꯕꯗ ꯂꯝꯗꯝ ꯃꯐꯝ ꯑꯗꯨꯒꯤ ꯃꯔꯨꯑꯣꯏꯕ ꯂꯣꯜꯗ ꯇꯝꯕꯤꯅꯕ ꯍꯥꯏꯔꯛꯂꯤꯕꯅꯤ ꯑꯁꯤꯅꯤ꯫ ꯂꯣꯜ ꯑꯁꯤꯗ ꯂꯥꯏꯔꯤꯛꯁꯤꯡ ꯄꯥꯛ ꯁꯟꯅ ꯐꯪꯍꯟꯅꯕ ꯑꯀꯛꯅꯕ ꯈꯨꯃꯥꯡ ꯌꯥꯡꯁꯤꯟꯕ ꯈꯣꯡꯊꯥꯡ, ꯃꯅꯤꯄꯨꯔꯤ ꯂꯣꯜꯒꯤ ꯋꯥꯍꯩꯒꯤ ꯄꯨꯀꯩ, ꯚꯣꯀꯦꯕꯨꯂꯔꯤ ꯑꯁꯤ ꯍꯦꯟꯅ ꯆꯥꯎꯈꯠꯍꯧꯅꯕꯒꯤ ꯊꯕꯛ ꯑꯁꯤ DLPI ꯑꯃꯗꯤ ꯃꯅꯤꯄꯨꯔ ꯂꯩꯉꯥꯛꯅ ꯂꯣꯟꯒꯩ, ꯗꯤꯛꯁꯅꯥꯔꯤ, ꯂꯣꯜꯍꯧꯔꯣꯜ, ꯑꯦꯟꯁꯥꯏꯀ꯭ꯂꯣꯄꯦꯗꯤꯌꯥ ꯑꯃꯗꯤ ꯁꯕꯖꯦꯛꯀꯤ ꯑꯣꯏꯕ ꯁ꯭ꯇꯦꯟꯗꯔꯗ ꯒ꯭ꯂꯣꯁꯔꯤꯁꯤꯡ ꯁꯦꯝ ꯁꯥꯗꯨꯅ ꯊꯝꯍꯧꯅꯕ ꯍꯣꯠꯅꯕꯤꯌꯨ꯫ NEP 2020ꯒꯤ ꯄꯥꯟꯗꯝ ꯃꯇꯨꯡ ꯏꯟꯅ ꯃꯅꯤꯄꯨꯔꯤ ꯂꯣꯜꯗ ꯃꯍꯩ ꯃꯁꯤꯡ ꯇꯝꯖꯅꯅꯕ ꯑꯆꯧꯕ ꯊꯧꯗꯥꯡ ꯑꯃ ꯂꯥꯛꯄꯁꯤꯗ ꯅꯤꯄꯥꯟꯁꯨꯕ ꯁꯦꯗꯨꯜꯗ ꯆꯜꯂꯤꯕ ꯂꯣꯜ ꯑꯁꯤ ꯃꯅꯤꯄꯨꯔ ꯑꯁꯤꯗ ꯇꯝꯂꯤꯕ ꯀꯣꯔꯁ ꯄꯨꯝꯅꯃꯛꯀꯤ ꯇꯝꯅ ꯂꯥꯏꯔꯤꯛ, ꯑꯦꯖꯨꯀꯦꯁꯅꯦꯜ ꯇꯦꯛꯁꯕꯨꯛ, ꯇꯦꯡꯕꯥꯡ ꯂꯥꯏꯔꯤꯛ, ꯔꯤꯐꯔꯦꯟꯁ ꯕꯨꯛ, ꯆꯥꯡꯌꯦꯡ ꯂꯥꯏꯔꯤꯛ, ꯀꯝꯄꯤꯇꯤꯇꯤꯚ ꯑꯦꯛꯖꯥꯝ ꯕꯨꯛ ꯑꯃꯗꯤ ꯑꯇꯩ ꯁ꯭ꯇꯗꯤ ꯃꯦꯇꯔꯤꯌꯦꯜꯁꯤꯡ ꯃꯅꯤꯄꯨꯔꯤ ꯂꯣꯜꯗ ꯃꯔꯥꯡ ꯀꯥꯏꯅ ꯐꯪꯍꯟꯅꯕ ꯃꯄꯨꯡ ꯐꯥꯕ ꯊꯕꯛ ꯄꯥꯏꯈꯠꯄ ꯂꯩꯇ꯭ꯔꯤ꯫ ꯃꯁꯤ ꯂꯩꯉꯥꯛꯅ ꯌꯦꯡꯁꯤꯟꯕꯤꯗꯨꯅ ꯃꯊꯧ ꯇꯥꯕ ꯈꯣꯡꯊꯥꯡ ꯂꯧꯈꯠꯄꯤꯌꯨ꯫ NEP 2020ꯒꯤ ꯄꯥꯟꯗꯝ ꯐꯪꯅꯕ ꯆꯪꯁꯤꯜꯂꯛꯄꯒꯤ ꯁꯔꯨꯛ ꯑꯃ ꯑꯣꯏꯅ ꯏꯪ 2025ꯒꯤ ꯖꯅꯋꯥꯔꯤꯒꯤ 21 ꯑꯃꯗꯤ 22ꯗ ꯃꯅꯤꯄꯨꯔꯤ ꯚꯥꯁꯥ ꯁꯝꯕꯔꯙꯟ ꯁꯃꯤꯇꯤ, MVBSꯅ ꯁꯤꯟꯗꯨꯅ ꯃꯅꯤꯄꯨꯔ ꯌꯨꯅꯤꯚꯔꯁꯤꯇꯤꯗ ꯑꯟꯗꯔ ꯒ꯭ꯔꯦꯖꯨꯋꯦꯠ ꯀꯣꯔꯁꯁꯤꯡꯒꯤ ꯇꯦꯛꯁꯕꯨꯛꯁꯤꯡ ꯃꯅꯤꯄꯨꯔꯤ ꯂꯣꯜꯗ ꯏꯅꯕ ꯑꯏꯕ ꯑꯣꯊꯔꯁꯤꯡꯒꯤ ꯋꯥꯔꯛꯁꯣꯞ ꯑꯃ ꯄꯥꯡꯊꯣꯛꯈꯤ꯫ ꯂꯣꯜ ꯑꯁꯤꯒꯤ ꯑꯣꯏꯅ ꯃꯅꯤꯄꯨꯔ ꯌꯨꯅꯤꯚꯔꯁꯤꯇꯤꯕꯨ ꯅꯣꯗꯦꯜ ꯌꯨꯅꯤꯚꯔꯁꯤꯇꯤ ꯑꯣꯏꯅ ꯈꯜꯂꯛꯇꯨꯅ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔꯅ ꯅꯣꯗꯦꯜ ꯑꯣꯐꯤꯁꯔ ꯑꯣꯏꯔꯗꯨꯅ ꯍꯥꯏꯔꯤꯕ MVBSꯀꯤ ꯃꯦꯝꯕꯔꯁꯤꯡꯗ ꯃꯅꯤꯄꯨꯔꯒꯤ ꯑꯇꯣꯞꯄ ꯌꯨꯅꯤꯚꯔꯁꯤꯇꯤ ꯃꯔꯤ, Manipur University of Culture, MUC, Manipur Technical University, Dhanamanjuri University, DMU ꯑꯃꯗꯤ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, CAU, Imphal ꯌꯥꯎꯅ ꯃꯅꯤꯄꯨꯔꯤ ꯂꯣꯜꯗ ꯑꯟꯗꯔ ꯒ꯭ꯔꯦꯖꯨꯋꯦꯠ ꯂꯦꯚꯦꯜꯒꯤ ꯇꯝꯅ ꯂꯥꯏꯔꯤꯛꯁꯤꯡ ꯏꯊꯣꯛꯅꯕ ꯊꯧꯔꯥꯡꯁꯨ ꯄꯥꯏꯈꯠꯄ ꯂꯩꯈ꯭ꯔꯦ꯫ ꯑꯗꯨꯕꯨ ꯂꯣꯜ ꯑꯁꯤꯗ ꯏꯕ ꯃꯇꯝꯗ ꯊꯦꯡꯅꯔꯤꯕ ꯈꯨꯗꯣꯡꯆꯥꯗꯕꯁꯤꯡ ꯑꯃꯗꯤ ꯑꯣꯊꯔꯗ ꯁꯤꯟꯅꯐꯝ ꯊꯣꯛꯄ ꯋꯥꯐꯝꯁꯤꯡꯒꯤ ꯃꯔꯝꯗ ꯈꯟꯅ ꯅꯩꯅꯍꯟꯅꯤꯡꯏ꯫ ꯇꯝꯅ ꯂꯥꯏꯔꯤꯛꯁꯤꯡ ꯏꯅꯕ ꯍꯣꯠꯅꯔꯛꯄꯒꯤ ꯂꯝꯕꯤꯗ ꯍꯧꯖꯤꯛ ꯐꯥꯎꯕꯗ ꯌꯥꯎꯗ꯭ꯔꯤꯕ ꯁꯕꯖꯦꯛꯁꯤꯡꯒꯤ ꯑꯣꯖꯥꯁꯤꯡꯁꯨ ꯂꯣꯏꯅ ꯌꯥꯎꯍꯟꯕꯤꯅꯕ ꯍꯣꯠꯅꯒꯗꯕꯅꯤ꯫ ꯁꯕꯖꯦꯛ ꯈꯔꯒꯤ ꯇꯝꯅ ꯂꯥꯏꯔꯤꯛ ꯅꯧꯅ ꯏꯊꯣꯛꯀꯗꯕꯁꯨ ꯌꯥꯎꯔꯤ, ꯈꯔꯗꯤ ꯏꯪꯂꯤꯁ ꯂꯣꯜꯗꯒꯤ ꯃꯅꯤꯄꯨꯔꯤ ꯂꯣꯜꯗ ꯍꯟꯗꯣꯛꯄ ꯈꯛ ꯇꯧꯒꯗꯕꯁꯨ ꯌꯥꯎꯔꯤ꯫ ꯃꯁꯤꯒꯤ ꯇꯣꯉꯥꯟ ꯇꯣꯉꯥꯟꯕ ꯆꯠꯅ ꯀꯥꯡꯂꯣꯟꯁꯤꯡ ꯑꯊꯨꯕ ꯃꯇꯝꯗ ꯁꯦꯝꯕꯤꯒꯗꯕꯅꯤ꯫ ꯃꯅꯤꯄꯨꯔꯤ ꯂꯣꯜ ꯑꯁꯤ ꯏꯅꯥꯛ ꯈꯨꯟꯕ ꯂꯣꯜ ꯑꯃꯅꯤ꯫ ꯉꯥꯡꯅꯔꯤꯕ ꯂꯣꯜ ꯑꯁꯤ ꯆꯍꯤ ꯈꯔꯒꯤ ꯃꯇꯨꯡꯗ ꯀꯔꯤ ꯄꯣꯠꯁꯛ, ꯃꯑꯣꯡ ꯃꯇꯧ ꯈꯨꯗꯝꯗ ꯂꯝꯗꯝ ꯑꯁꯤꯒꯤ ꯃꯁꯛ ꯇꯥꯛꯄꯤꯒꯅꯤ ꯍꯥꯏꯕꯁꯤ ꯈꯟꯊꯅꯗꯕꯒꯨꯝ ꯇꯧꯅꯔꯤ꯫ ꯃꯍꯩꯔꯣꯏꯁꯤꯡꯗ ꯃꯄꯨꯡ ꯐꯥꯕ ꯃꯍꯩ ꯃꯁꯤꯡꯒꯤ ꯃꯉꯥꯜ ꯐꯪꯍꯟꯅꯕ ꯃꯇꯝꯒ ꯆꯨꯅꯕ ꯑꯃꯗꯤ ꯈꯨꯟꯅꯥꯏꯗꯨꯒꯁꯨ ꯆꯨꯅꯕ ꯃꯑꯣꯡꯗ ꯁꯦꯝꯗꯨꯅ ꯃꯍꯩ ꯃꯁꯤꯡ ꯅꯤꯡꯊꯤꯅ ꯇꯝꯕꯤꯔꯕꯗꯤ ꯈꯨꯟꯅꯥꯏ ꯑꯃꯗ ꯃꯍꯩ ꯃꯁꯤꯡꯒꯤ ꯃꯌꯦꯛ ꯁꯦꯡꯕ ꯃꯁꯛ ꯎꯕ ꯐꯪꯒꯅꯤ ꯍꯥꯏꯕꯁꯤ ꯃꯅꯤꯄꯨꯔꯤ ꯁ꯭ꯇꯨꯗꯦꯟꯠꯁ ꯐꯦꯗꯔꯦꯁꯟ, MSFꯀꯤ ꯊꯥꯖꯕꯅꯤ꯫ ꯋꯥꯐꯝꯁꯤꯡ ꯑꯁꯤ ꯈꯟꯅꯕꯤꯗꯨꯅ ꯊꯕꯛ ꯑꯣꯏꯅ ꯄꯥꯡꯊꯣꯛꯅꯕ ꯇꯛꯁꯤꯜꯂꯤ꯫ ꯈꯨꯟꯗ꯭ꯔꯥꯛꯄꯝ ACꯒꯤ MLA ꯊꯣꯛꯆꯣꯝ ꯂꯣꯀꯦꯁꯣꯔꯒꯤ ꯂꯝꯖꯤꯡ ꯃꯈꯥꯗ ꯈꯨꯟꯗ꯭ꯔꯥꯛꯄꯝ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯁꯪꯒꯊꯟ ꯁ꯭ꯔꯤꯖꯥꯟ ꯑꯚꯤꯌꯥꯟ ꯊꯧꯔꯝ ꯁꯒꯣꯜꯃꯥꯡꯒꯤ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯁꯤꯗ ꯁꯪꯒꯊꯟ ꯁ꯭ꯔꯤꯖꯥꯟ ꯑꯚꯤꯌꯥꯟ ꯃꯅꯤꯄꯨꯔꯒꯤ AICCꯒꯤ ꯑꯣꯕꯖꯥꯔꯚꯔ ꯁꯔꯗ ꯔꯥꯎꯠ, MPCCꯒꯤ ꯑꯇꯩ ꯊꯧ ꯄꯨꯕꯁꯤꯡꯁꯨ ꯁꯔꯨꯛ ꯌꯥꯈꯤ꯫ ꯁꯔꯗ ꯔꯥꯎꯠꯅ ꯃꯥꯔꯆ 1 ꯐꯥꯎꯕ ꯆꯠꯊꯒꯗꯕ ꯑꯣꯔꯒꯅꯥꯏꯖꯦꯁꯟ ꯅꯧꯅ ꯁꯦꯝꯒꯠꯅꯅꯕ ꯈꯣꯡꯊꯥꯡ ꯑꯁꯤ ꯒ꯭ꯔꯥꯁꯔꯨꯠ ꯂꯦꯚꯦꯜꯗꯒꯤ ꯀꯣꯡꯒ꯭ꯔꯦꯁꯀꯤ ꯃꯄꯥꯡꯒꯜ ꯀꯟꯈꯠꯍꯟꯅꯕ ꯍꯣꯠꯅꯕꯅꯤ꯫ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯅ ꯃꯍꯥꯛꯀꯤ ꯚꯥꯔꯠ ꯖꯣꯔꯣ ꯌꯥꯇ꯭ꯔꯥ ꯑꯃꯁꯨꯡ ꯚꯥꯔꯠ ꯖꯣꯔꯣ ꯅ꯭ꯌꯥꯌ ꯌꯥꯇ꯭ꯔꯥꯗ ꯃꯤꯌꯥꯝꯅ ꯄꯤꯔꯛꯈꯤꯕ ꯋꯥꯈꯜꯂꯣꯟ ꯑꯗꯨꯗ ꯌꯨꯝꯐꯝ ꯑꯣꯏꯔꯒ ꯀꯦꯝꯄꯦꯟ ꯑꯁꯤ ꯆꯠꯊꯕꯅꯤ ꯍꯥꯏꯈꯤ꯫ ꯍꯧꯖꯤꯛ ꯄꯥꯎꯒꯤ ꯃꯊꯪꯗ ꯕ꯭ꯔꯦꯛ ꯑꯃ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯂꯥꯏꯑꯣꯏꯈ꯭ꯔꯕ ꯑꯣꯖꯥ ꯒꯨꯔꯨꯁꯤꯡꯗꯒꯤ ꯃꯩꯇ꯭ꯔꯄꯥꯛꯀꯤ ꯑꯔꯤꯕ ꯑꯊꯨꯞꯄ ꯂꯥꯏꯔꯤꯛ ꯀꯌꯥꯗ ꯀꯨꯞꯅ ꯊꯤꯖꯤꯟꯗꯨꯅ ꯕꯤꯁꯅꯨꯄꯨꯔ ꯗꯤꯁꯇ꯭ꯔꯤꯛꯀꯤ ꯅꯝꯕꯣꯜ ꯀꯦꯟꯗ꯭ꯔꯒꯤ ꯃꯅꯨꯡꯗ ꯂꯩꯔꯤꯕ ꯂꯩꯃꯄꯣꯛꯄꯝ ꯈꯨꯡꯒꯪ ꯑꯁꯤ ꯀꯥꯃꯩ, ꯒꯥꯡꯃꯩ, ꯒꯣꯜꯃꯩ, ꯁꯃꯨꯔꯩ ꯂꯥꯠꯄꯝ, ꯑꯔꯤꯕꯝ ꯌꯥꯎꯅ ꯇꯣꯉꯥꯟ ꯇꯣꯉꯥꯟꯕ ꯃꯩꯇꯩ ꯌꯨꯝꯅꯥꯛ ꯁꯥꯒꯩ 51ꯒꯤ ꯃꯤꯑꯣꯏ 10,000 ꯔꯣꯝꯅ ꯈꯨꯟꯗꯥꯔꯤꯕ ꯑꯆꯧꯕ ꯈꯨꯡꯒꯪ ꯑꯁꯤꯒꯤ ꯍꯧꯔꯛꯐꯝ ꯇꯥꯛꯄ ꯃꯅꯤꯄꯨꯔ ꯄꯟꯗꯤꯠ ꯂꯣꯏꯁꯪꯗ ꯑꯃꯥꯏꯕ ꯍꯟꯖꯕ ꯑꯣꯏꯅ ꯊꯧ ꯄꯨꯔꯤꯕ ꯀꯣꯟꯖꯦꯡꯕꯝ ꯁꯨꯟꯖꯤꯠ ꯀꯨꯃꯥꯔꯅ ꯏꯕ ꯂꯥꯏꯔꯤꯛ ꯊꯥꯡꯖꯤꯡ ꯈꯨꯟꯊꯣꯛꯂꯣꯟ ꯑꯃꯗꯤ ꯂꯩꯃꯄꯣꯛꯄꯝ ꯍꯥꯏꯕ ꯂꯥꯏꯔꯤꯛ ꯑꯃ ꯉꯁꯤ ꯍꯧꯅꯕꯤ ꯃꯇꯨꯡ ꯏꯟꯅ ꯐꯣꯔꯃꯔ ꯃꯤꯅꯤꯁꯇꯔ ꯅꯃꯥꯏꯔꯥꯛꯄꯝ ꯂꯣꯀꯦꯟꯅ ꯐꯣꯡꯗꯨꯅ ꯃꯤꯌꯥꯝꯗ ꯈꯨꯠꯁꯤꯟꯅꯈ꯭ꯔꯦ꯫ ꯏꯕꯨꯙꯧ ꯊꯥꯡꯖꯤꯡ ꯊꯧꯒꯜꯂꯨꯞ ꯂꯩꯃꯄꯣꯛꯄꯝꯅ ꯑꯆꯪꯕ ꯁꯦꯟꯐꯝ ꯄꯨꯊꯣꯛꯇꯨꯅ ꯏꯕꯨꯙꯧ ꯊꯥꯡꯖꯤꯡ ꯂꯩꯃꯄꯣꯛꯄꯝꯒꯤ ꯈꯨꯕꯝꯗ ꯄꯥꯡꯊꯣꯛꯈꯤꯕ ꯂꯥꯏꯔꯤꯛ ꯐꯣꯡꯕꯒꯤ ꯊꯧꯔꯝ ꯑꯗꯨꯗ ꯏꯕꯨꯙꯧ ꯊꯥꯡꯖꯤꯡ ꯊꯧꯒꯜꯂꯨꯞ ꯂꯩꯃꯄꯣꯛꯄꯝꯒꯤ ꯄ꯭ꯔꯦꯁꯤꯗꯦꯟꯠ ꯑꯣꯏꯅꯥꯝ ꯅꯨꯡꯁꯤꯖꯥꯎ, ꯁꯦꯀ꯭ꯔꯦꯇꯔꯤ ꯅꯥꯎꯔꯦꯝ ꯕꯣꯔꯥꯖꯥꯎ ꯃꯩꯇꯩ ꯑꯃꯗꯤ ꯂꯩꯃꯄꯣꯛꯄꯝ ꯈꯨꯡꯒꯪꯒꯤ ꯈ꯭ꯋꯥꯏꯗꯒꯤ ꯑꯍꯜ ꯑꯣꯏꯔꯕ ꯒꯣꯄꯥꯜ ꯍꯤꯗꯪ, ꯑꯣꯏꯅꯥꯝ ꯅꯤꯂꯕꯣꯔꯁꯤꯡꯁꯨ ꯁꯔꯨꯛ ꯌꯥꯈꯤꯕꯒ ꯂꯣꯏꯅꯅ ꯂꯥꯏꯔꯤꯛ ꯑꯗꯨꯕꯨ ꯔꯤꯇꯥꯌꯔꯗ ꯍꯦꯗꯃꯥꯁꯇꯔ ꯑꯣꯏꯅꯥꯝ ꯄ꯭ꯔꯤꯌꯣꯀꯨꯃꯥꯔꯅ ꯃꯁꯛ ꯇꯥꯛꯈꯤ꯫ ꯊꯥꯡꯖꯤꯡ ꯈꯨꯟꯊꯣꯛꯂꯣꯟ ꯑꯃꯗꯤ ꯂꯩꯃꯄꯣꯛꯄꯝ ꯍꯥꯏꯔꯤꯕ ꯂꯥꯏꯔꯤꯛ ꯑꯗꯨꯕꯨ ꯏꯕꯤꯔꯤꯕ ꯀꯣꯟꯖꯦꯡꯕꯝ ꯁꯟꯖꯤꯠ ꯀꯨꯃꯥꯔꯅ ꯍꯧꯈꯤꯕ ꯀꯌꯥ ꯀꯌꯥ ꯑꯁꯤꯗ ꯃꯍꯥꯛꯅ ꯂꯥꯏꯅꯤꯡ ꯂꯥꯏꯁꯣꯜ ꯑꯃꯗꯤ ꯑꯃꯥꯏꯕ ꯑꯣꯏꯅ ꯊꯧ ꯇꯧꯔꯛꯄ ꯃꯇꯝꯗ ꯈꯨꯡꯒꯪ ꯑꯁꯤꯕꯨ ꯃꯇꯧ ꯀꯔꯝꯅ ꯂꯩꯃꯄꯣꯛꯄꯝ ꯍꯥꯏꯅ ꯊꯣꯟꯈꯤꯕ ꯌꯥꯎꯅ ꯏꯕꯨꯙꯧ ꯊꯥꯡꯖꯤꯡꯅ ꯃꯐꯝ ꯑꯁꯤꯗ ꯂꯩꯔꯝꯕꯒꯤ ꯃꯇꯥꯡꯗ ꯊꯤꯖꯤꯜꯂꯨꯕꯗ ꯈꯪꯂꯛꯄꯁꯤꯡ ꯑꯗꯨꯕꯨ ꯂꯩꯔꯤꯕ ꯃꯤꯌꯥꯝꯗ ꯈꯪꯍꯟꯗꯨꯅ ꯑꯩꯈꯣꯏꯒꯤ ꯍꯧꯔꯛꯐꯝ ꯑꯃꯗꯤ ꯂꯥꯏꯅꯤꯡ ꯂꯥꯏꯁꯣꯟꯁꯤꯡ ꯈꯪꯍꯟꯅꯅꯕ ꯂꯥꯏꯑꯣꯏꯈ꯭ꯔꯕ ꯑꯣꯖꯥ ꯒꯨꯔꯨ ꯀꯌꯥꯅ ꯇꯥꯛꯄꯤ ꯇꯝꯕꯤꯔꯝꯕꯁꯤꯡ ꯑꯗꯨꯕꯨ ꯂꯥꯏꯔꯤꯛ ꯑꯣꯏꯅ ꯏꯊꯣꯛꯆꯕꯅꯤ꯫ ꯉꯁꯤ ꯃꯥꯂꯦꯝ ꯑꯁꯤꯗ ꯂꯩꯔꯤꯕ ꯃꯤꯑꯣꯏ ꯈꯨꯟꯅꯥꯏ ꯑꯁꯤꯅ ꯃꯁꯥ ꯃꯁꯥꯒꯤ ꯂꯥꯏꯅꯤꯡ ꯂꯥꯏꯁꯣꯜ ꯑꯃꯗꯤ ꯆꯠꯅꯕꯤ ꯀꯌꯥꯕꯨ ꯉꯥꯛꯇꯨꯅ ꯊꯝꯅꯔꯤ꯫ ꯑꯩꯈꯣꯏꯁꯨ ꯑꯩꯈꯣꯏꯒꯤ ꯁꯅꯥꯃꯍꯤ ꯂꯥꯏꯅꯤꯡ ꯑꯁꯤꯕꯨ ꯍꯦꯟꯅ ꯃꯄꯥꯡꯒꯜ ꯀꯜꯍꯟꯅꯕ ꯑꯃꯗꯤ ꯑꯩꯈꯣꯏꯒꯤ ꯍꯧꯔꯛꯐꯝ ꯃꯌꯦꯛ ꯁꯦꯡꯅ ꯈꯪꯍꯟꯅꯅꯕ ꯍꯧꯒꯠꯂꯛꯂꯤꯕ ꯅꯍꯥꯁꯤꯡꯗ ꯇꯥꯛꯄꯤ ꯇꯝꯕꯤꯕ ꯇꯉꯥꯏ ꯐꯗꯦ꯫ ꯉꯁꯤ ꯐꯣꯡꯂꯤꯕ ꯂꯥꯏꯔꯤꯛ ꯑꯁꯤꯒꯨꯝꯅ ꯃꯅꯤꯄꯨꯔꯗ ꯂꯩꯔꯤꯕ ꯈꯨꯜ ꯈꯨꯗꯤꯡꯃꯛꯀꯤ ꯍꯧꯔꯛꯐꯝ ꯃꯃꯤꯡ ꯊꯣꯟꯈꯤꯕꯒꯤ ꯈꯨꯗꯤꯡꯃꯛ ꯃꯤꯄꯨꯝ ꯇꯤꯡꯅ ꯈꯪꯂꯕ ꯃꯇꯝꯗ ꯍꯧꯔꯛꯐꯝ ꯈꯪꯕ ꯈꯨꯟꯅꯥꯏ ꯑꯃ ꯑꯣꯏꯕꯇ ꯅꯠꯇꯅ ꯆꯥꯎꯈꯠꯄ ꯂꯥꯏꯅꯤꯡ ꯂꯥꯏꯁꯣꯜ ꯃꯄꯥꯡꯒꯜ ꯀꯟꯕ ꯂꯝꯗꯝ ꯑꯃ ꯁꯣꯏꯗꯅ ꯑꯣꯏꯕ ꯉꯝꯒꯅꯤ ꯍꯥꯏꯈꯤ꯫ ꯑꯗꯩ ꯏꯕꯨꯙꯧ ꯊꯥꯡꯖꯤꯡꯁꯤꯅ ꯁꯤꯗꯩꯗ ꯁꯨꯔꯨꯡ ꯂꯩꯗꯅ ꯈꯣꯡꯒꯨꯝꯃꯛꯏꯁꯤ ꯀꯃꯥꯏꯅ ꯇꯧꯔꯤꯅꯣ? ꯑꯗꯒꯤ ꯀꯣꯏꯔꯦꯜ ꯂꯩꯃ ꯏꯃꯥꯅ ꯈꯣꯡꯒꯨꯝꯃꯛꯁꯤ ꯀꯃꯥꯏꯅ ꯇꯧꯕ? ꯑꯌꯥꯡ ꯂꯩꯃ ꯏꯃꯥꯅ ꯈꯣꯡꯒꯨꯝꯃꯛꯁꯤ ꯀꯃꯥꯏꯅ ꯇꯧꯕ ꯍꯥꯏꯕ ꯑꯩꯅ ꯔꯤꯁꯔꯆ ꯇꯧ ꯊꯤꯔꯨꯕ ꯃꯇꯝꯁꯤꯗ ꯃꯐꯝ ꯑꯁꯤꯗꯁꯨ ꯏꯃꯥꯒꯤ ꯈꯣꯏꯔꯤ ꯅꯥꯎꯔꯤ ꯇꯥꯈꯤꯕꯒꯤ ꯈꯨꯗꯝ ꯆꯥꯡꯗꯝꯁꯤ ꯌꯥꯝ ꯃꯌꯦꯛ ꯁꯦꯡꯅ ꯐꯪꯉꯦ꯫ ꯃꯁꯤ ꯐꯪꯕꯗꯒꯤꯗꯤ ꯑꯩꯅ ꯑꯁ, ꯃꯁꯤꯗꯤ ꯂꯥꯏꯔꯤꯛꯁꯤ ꯐꯣꯡꯉꯀꯥꯟꯗ ꯇꯨꯡꯗ ꯂꯥꯛꯀꯗꯕ ꯃꯄꯥꯔꯤ ꯑꯣꯏꯕ ꯃꯃꯣꯝ ꯑꯣꯏꯕꯁꯤꯡꯗ ꯂꯩꯃꯄꯣꯛꯐꯝꯗ ꯂꯩꯔꯤꯕ ꯂꯥꯏꯐꯝ ꯇꯤꯟꯐꯝꯁꯤꯡ ꯑꯁꯤꯒꯤ ꯃꯌꯦꯛ ꯁꯦꯡꯅ ꯈꯪꯖꯔꯕ, ꯑꯗꯒꯤꯗꯤ ꯂꯩꯃꯄꯣꯛꯐꯝ ꯊꯣꯟꯈꯤꯕꯁꯤ ꯀꯔꯤꯒꯤꯅꯣ ꯍꯥꯏꯕꯒꯤ ꯃꯔꯝꯁꯤ ꯀꯅꯥꯝꯇ ꯈꯪꯖꯗꯦ꯫ ꯍꯥꯏꯔꯤꯕ ꯂꯤꯛꯂꯝꯁꯤꯡ ꯑꯁꯦ ꯑꯩ ꯏꯊꯟꯇꯅ ꯈꯪꯉꯒꯗꯤ ꯍꯌꯦꯡ ꯇꯨꯡꯒꯤ ꯇꯨꯡꯂꯝꯆꯠꯇ ꯃꯌꯥꯝꯅ ꯑꯩꯕꯨ ꯐꯖꯅ ꯀꯥꯟꯅꯕ ꯄꯤꯔꯝꯗꯦ ꯍꯥꯏꯅ ꯍꯥꯏꯕꯤꯔꯅꯤ ꯅꯤꯡꯕꯗꯒꯤ ꯑꯩꯅ ꯃꯁꯤꯒꯤ ꯂꯥꯏꯔꯤꯛ ꯑꯁꯤ ꯏꯔꯀꯥꯟꯗ ꯉꯁꯤꯒꯤ ꯑꯩꯈꯣꯏꯒꯤ ꯈꯨꯡꯒꯪ ꯑꯁꯤꯗ ꯂꯩꯕ ꯃꯄꯥꯔꯤ ꯃꯃꯣꯝꯁꯤꯡꯗ ꯇꯨꯡꯒꯤ ꯇꯨꯡꯂꯝꯆꯠꯇ ꯂꯩꯃꯄꯣꯛꯐꯝꯅ ꯁꯨꯃꯥꯏꯅ ꯊꯣꯟꯈꯤ, ꯏꯃꯥ ꯀꯣꯏꯔꯦꯜ ꯂꯩꯃ, ꯑꯌꯥꯡ ꯂꯩꯃ ꯑꯅꯤꯅ ꯁꯨꯃꯥꯏꯅ ꯀꯨꯝꯃꯛꯈꯤ, ꯇꯨꯡꯗ ꯂꯥꯛꯏꯕ ꯃꯄꯥꯔꯤ ꯃꯃꯣꯝꯁꯤꯡꯗꯅꯦ ꯈꯤꯇꯪ ꯂꯝꯖꯤꯡ ꯃꯩꯔꯥ ꯑꯃ ꯑꯣꯏꯒꯗ꯭ꯔꯥ ꯈꯟꯗꯨꯅ ꯑꯩꯅ ꯂꯥꯏꯔꯤꯛꯁꯤ ꯃꯤꯌꯥꯝꯒꯤ ꯃꯐꯝꯗ ꯑꯩꯅ ꯐꯣꯡꯖꯕꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯍꯥꯔꯣꯜ ꯊꯧꯗꯥꯡ ꯄꯥꯎꯆꯦꯒꯤ ꯑꯦꯗꯤꯇꯔ ꯈꯣꯏꯔꯣꯝ ꯂꯣꯌꯥ ꯂꯥꯛꯄ ꯐꯨꯔꯝꯕ ꯊꯧꯗꯣꯛ ꯌꯥꯅꯤꯡꯗꯕ ꯐꯣꯡꯗꯣꯛꯇꯨꯅ ꯄꯥꯎꯃꯤꯁꯤꯡꯅ ꯋꯥꯀꯠ ꯈꯣꯡꯖꯪ ꯆꯪꯁꯤꯟꯈ꯭ꯔꯦ꯫ ꯑꯃꯗꯤ North Eastern Development Finance Corporation Limited, ꯅꯦꯗꯐꯤꯅ ꯃꯅꯤꯄꯨꯔꯒꯤ ꯀꯆꯥꯏ ꯂꯦꯃꯟ ꯑꯃꯁꯨꯡ ꯆꯥꯛꯍꯥꯎꯒꯤ ꯕꯤꯖꯤꯅꯦꯁ ꯑꯃꯗꯤ ꯃꯥꯔꯀꯦꯇꯤꯡꯗ ꯆꯥꯎꯅ ꯀꯥꯟꯅꯕ ꯐꯪꯍꯟꯕ ꯉꯝꯈ꯭ꯔꯦ ꯍꯥꯏꯅ ꯅꯦꯗꯐꯤꯒꯤ ꯖꯦꯅꯔꯦꯜ ꯃꯦꯅꯦꯖꯔ ꯔꯥꯝꯍ꯭ꯌꯨꯠ ꯏ ꯖꯦꯂꯤꯌꯥꯡꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡꯁꯨ ꯂꯣꯏꯁꯤꯟꯖꯔꯦ꯫ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫